ꯅꯨꯡꯉꯣꯟꯕꯤ ꯄꯨꯟꯁꯤꯁꯦ ꯉꯛꯇ꯭ꯔꯥ ꯑꯁꯨꯛ ꯅꯨꯡꯁꯤꯕ ꯅꯪꯁꯦ ꯅꯣꯡꯃꯇ ꯊꯦꯡꯅꯔꯛꯀꯅꯤ ꯈꯜꯂꯨꯗꯦ ꯏꯆꯝ ꯆꯝꯅ ꯈꯨꯡꯒꯪꯒꯤ ꯄꯨꯟꯁꯤ ꯑꯃꯗ ꯍꯤꯡꯖꯔꯝꯕꯁꯦ ꯅꯪ ꯊꯦꯡꯅꯕꯗꯒꯤ ꯑꯑꯣꯟꯕ ꯑꯍꯣꯡꯕ ꯌꯥꯝ ꯂꯥꯛꯍꯜꯂꯦ ꯅꯪꯁꯨ ꯑꯗꯨꯝꯅ ꯇꯧꯕ꯭ꯔꯥ ꯍꯥꯏꯁꯦ ꯑꯗꯣ ꯄꯨꯟꯁꯤꯕ ꯍꯜꯂꯁꯤꯔꯥ ꯄꯨꯟꯁꯤꯕ ꯀꯩ ꯍꯥꯏꯅꯣ ꯈꯪꯗꯦꯅꯤ ꯀꯩꯅꯣ ꯀꯩꯗꯧꯔꯒꯦ ꯂꯥꯛꯑꯣ ꯍꯜꯂꯁꯦ ꯅꯠꯇꯦ ꯅꯪ ꯑꯩ ꯃꯤꯡꯁꯦ ꯀꯌꯥꯝ ꯌꯥꯝ ꯀꯧꯅꯤꯡꯒꯦ ꯍꯥꯏꯁꯦ ꯄꯨꯟꯁꯤꯕ ꯀꯧꯕꯩ ꯁꯥꯎꯔꯤꯔꯣ ꯅꯪꯁꯦ ꯂꯧꯅ ꯂꯩꯅꯕꯁꯨ ꯅꯠꯇꯕꯁꯤꯕꯣ ꯈꯪꯅꯗ ꯉꯥꯏꯔꯤ ꯑꯗꯣ ꯀꯩ ꯀꯧ ꯍꯥꯏꯅꯣꯕ ꯑꯩꯅ ꯑꯃꯨꯛ ꯍꯥꯏꯅꯈꯤꯗ꯭ꯔꯣ ꯍꯥꯏꯁꯦ ꯏꯁꯧ ꯌꯥꯝ ꯂꯥꯡꯉꯤꯗ ꯑꯩꯒꯤ ꯇꯥꯃꯣ ꯄꯨꯟꯁꯤꯕꯁꯦ ꯌꯥꯝ ꯄꯛꯆꯗꯦꯀꯣ ꯏꯁꯧ ꯂꯥꯡꯕꯗꯣ ꯑꯩꯒꯤ ꯇꯥꯃꯣ ꯄꯨꯟꯁꯤꯕ ꯆꯠꯂꯁꯦ ꯍꯥꯏꯕ ꯅꯪꯒꯤ ꯋꯥꯍꯩꯗꯨꯗꯤ ꯊꯃꯣꯏꯁꯦ ꯀꯦꯟꯒꯦ ꯇꯧꯏꯀꯣ ꯃꯁꯛꯁꯤꯒ ꯐꯖꯕꯁꯤꯗ ꯅꯠꯇ꯭ꯔꯣ ꯅꯪꯅ ꯑꯩ ꯌꯥꯔꯤꯗꯣ ꯍꯣꯏꯅꯦ ꯍꯣꯏꯅꯦ ꯌꯥꯝ ꯐꯖꯕꯗꯣ ꯑꯗꯨꯗ ꯑꯩꯒꯤ ꯇꯥꯃꯣ ꯑꯣꯏꯖꯔꯒꯦꯅ ꯈꯟꯈ꯭ꯔꯕꯗꯣ ꯁꯅꯥꯟꯕꯤ ꯁꯅꯥꯟꯕꯤ ꯍꯩ ꯇꯥꯔꯕꯅꯦ ꯍꯩ ꯅꯪꯕꯣ ꯆꯥꯛ ꯏꯁꯤꯡꯒ ꯂꯣꯏꯁꯤꯜꯂꯕꯣ ꯅꯪꯕꯣ ꯑꯩꯅ ꯍꯥꯏꯕꯁꯤ ꯀꯅꯥꯃꯠꯇꯅ ꯏꯟꯕꯤꯗ꯭ꯔꯕ ꯅꯠꯇ꯭ꯔꯣ ꯌꯨꯝꯁꯤꯗ ꯑꯩꯒꯤ ꯆꯟꯅꯐꯝ ꯑꯃꯠꯇ ꯂꯩꯇ꯭ꯔꯕ ꯅꯠꯇ꯭ꯔꯣ ꯑꯩꯗꯤꯅꯦ ꯆꯥꯛꯀ ꯊꯣꯡꯕ ꯉꯝꯃꯣꯏ ꯍꯥꯏꯁꯤꯅꯤꯀꯣ ꯅꯪꯒꯤ ꯏꯁꯧꯁꯤ ꯁꯨꯡꯂꯣꯏ ꯍꯦꯛ ꯂꯣꯏꯗꯦꯍꯦ ꯁꯅꯥꯟꯕꯤ ꯏꯁꯧꯗꯣ ꯑꯗꯨꯝ ꯂꯥꯡ ꯂꯩꯔꯅꯨ ꯑꯉꯥꯡꯁꯤꯡ ꯂꯥꯛꯄꯅ ꯍꯥꯜꯂꯅꯤ ꯍꯥꯏꯕꯅꯦ ꯆꯥꯛ ꯏꯁꯤꯡꯗꯣ ꯑꯝꯇ ꯂꯣꯏꯁꯤꯜꯂꯣ ꯍꯥꯏꯕ ꯑꯩꯅꯦ ꯉꯥꯒꯁꯦ ꯊꯣꯡꯕ ꯉꯝꯃꯣꯏꯀꯣ ꯅꯣꯏꯒꯤꯅꯦ ꯈꯨꯡꯒꯪ ꯅꯨꯄꯤꯗꯨꯒꯤꯅꯦ ꯆꯥꯛ ꯏꯁꯤꯡꯒ ꯊꯣꯡꯕ ꯑꯩ ꯉꯝꯃꯣꯏ ꯍꯥꯏꯔꯤꯁꯤꯅꯤ ꯑꯩ ꯉꯝꯃꯣꯏ ꯍꯥꯏꯔꯤꯁꯤꯅꯤꯀꯣ ꯃꯁꯤꯒꯤ ꯅꯨꯄꯤꯁꯤꯒꯤ ꯏꯁꯧꯁꯤꯗꯦꯕ ꯍꯩ ꯅꯪ ꯆꯥꯛ ꯆꯥꯕ ꯊꯣꯛꯂꯛꯀꯅꯨꯀꯣ ꯅꯪ ꯌꯥꯝ ꯐꯠꯇꯕ ꯅꯨꯄꯤꯅꯤ ꯑꯗꯣ ꯅꯪꯒꯤꯗꯣ ꯂꯣꯏꯁꯜꯂꯣꯀꯣ ꯆꯦꯒ ꯉꯁꯤꯗꯤ ꯅꯕꯥꯏ ꯍꯣꯏꯗ ꯆꯠꯂꯨꯁꯦꯕ ꯏꯕꯥꯏ ꯍꯥꯏꯗꯤ ꯀꯅꯥꯅꯣ ꯏꯆꯦ ꯑꯣ ꯅꯣꯏꯗ ꯄꯨꯟꯁꯤꯕꯗꯣ ꯑꯗꯣ ꯅꯕꯥꯏꯅꯤ ꯈꯪꯉꯕꯣ ꯈꯪꯉꯦ ꯏꯆꯦ ꯏꯁꯤ ꯑꯝꯇ ꯂꯣꯏꯁꯤꯜꯂꯛꯈꯤꯒꯦ ꯆꯪꯉꯣ ꯆꯪꯉꯣ ꯐꯝꯂꯣ 이봉아, 이배마, 자 드기지고 파마무 이빠사 알로로기게. ꯉꯥ ꯐꯝꯀꯣ ꯍꯣꯏ ꯄꯥꯕꯨꯡꯁꯦ 하우, ꯀꯩꯅꯣ ꯑꯩꯈꯣꯏ ꯃꯥ ꯇꯧꯏꯗꯨꯕꯣ 헤이, 나마도 마치 이성 얌 랑그러니. 겜다 해로누. 이빠 있잖아네. 파너버 실러시 고, 파너버 실러시 해봐. ꯑꯗꯨꯗꯤ ꯄꯥꯕꯨꯡ ꯍꯥꯏꯌꯨ. ꯅꯨꯡꯉꯣꯟꯕꯤ ꯊꯣꯡꯍꯜꯂꯁꯤꯔꯥ 연장체, ꯍꯣꯏ 마쿠 엠보이나. 야이. 야이. 아두디 누몬미드 하이루로 고, 이빠가 세무르게. ꯍꯣꯏ ꯄꯥꯕꯨꯡ ꯑꯩꯈꯣꯏ ꯃꯥꯗꯣ ꯈꯔ ꯉꯥꯡꯉꯨꯀꯣ 호호호호, 자. ꯅꯨꯡꯉꯣꯟꯕꯤ ꯉꯁꯤꯗꯤ ꯑꯩꯈꯣꯏ ꯄꯥꯕꯨꯡ ꯆꯥꯛ ꯊꯣꯡꯉꯅꯤ ꯃꯍꯥꯎ ꯌꯦꯡꯅꯤ ꯍꯥꯏꯕꯅꯤ ꯗꯥ ꯑꯩꯈꯣꯏ ꯆꯦꯗꯤ ꯆꯥꯛ ꯏꯟꯖꯥꯡ ꯊꯣꯡꯕ ꯌꯥꯝ ꯍꯩꯕꯅꯦ ꯅꯣꯏ ꯆꯦꯁꯦ ꯑꯗꯨꯗꯤ ꯆꯪꯉꯣꯀꯣ ꯆꯥꯛꯈꯨꯝꯗ ꯑꯩ ꯇꯦꯔꯧ ꯆꯅꯝ ꯁꯦꯝꯃꯝꯃꯒꯦ ꯆꯠꯂꯣ ꯏꯆꯦ ꯆꯥꯛ ꯏꯟꯖꯥꯡꯗꯣ ꯍꯥꯎꯅ ꯍꯦꯛ ꯊꯣꯡꯇꯣꯛꯑꯝꯃꯨ ꯃꯁꯤ ꯉꯥꯡꯁꯤꯗꯤꯕ